ꯈꯨꯔꯨꯝꯖꯔꯤ ꯃꯌꯥꯝ ꯄꯨꯝꯅꯃꯛ꯫ ꯀꯪꯂꯩ A to Zꯅ ꯃꯌꯥꯝꯒꯤ ꯃꯐꯝꯗ ꯉꯁꯤ ꯅꯣꯡꯃꯒꯤ ꯃꯔꯨꯑꯣꯏꯕ ꯏ-ꯄꯥꯎ ꯈꯔ ꯑꯞꯗꯦꯠ ꯄꯤꯖꯔꯛꯀꯦ꯫ ꯑꯍꯥꯟꯕ ꯄꯥꯎꯗ, ꯅꯥꯒꯥꯁꯤꯡꯅ ꯐꯥꯖꯤꯜꯂꯝꯕ ꯀꯨꯀꯤ 14 ꯅꯨꯃꯤꯠ 26ꯅꯤꯒꯤ ꯃꯇꯨꯡꯗ ꯊꯥꯗꯣꯛꯈ꯭ꯔꯦ꯫ ꯅꯥꯒꯥ ꯇꯔꯨꯛꯇꯤ ꯃꯐꯝ ꯈꯪꯗ꯭ꯔꯤ꯫ IT ꯔꯣꯗꯀꯤ ꯃꯀꯨꯏ ꯃꯅꯥꯛꯇ ꯃꯤꯑꯣꯏ ꯑꯃ ꯀꯥꯞꯇꯨꯅ ꯍꯥꯠꯂꯝꯂꯦ꯫ ꯀꯣꯠꯂꯦꯟ ꯑꯃꯁꯨꯡ ꯀꯣꯠꯖꯤꯝ ꯑꯅꯤꯒꯤ ꯂꯣꯟꯅꯕ ꯃꯐꯝ ꯑꯃꯗ ꯁꯛꯈꯪꯗꯕ ꯃꯤꯑꯣꯏ ꯈꯔꯅ ꯃꯃꯥꯡ ꯊꯥ ꯃꯦ 13ꯗ ꯑꯦꯝꯕꯨꯁ ꯇꯧꯔꯛꯇꯨꯅ ꯊꯥꯗꯧ ꯕꯞꯇꯤꯁ ꯆꯔꯆꯀꯤ ꯂꯨꯆꯤꯡꯕ ꯑꯍꯨꯝ ꯍꯥꯠꯈ꯭ꯔꯕ ꯃꯇꯨꯡꯗ, ꯅꯥꯒꯥꯁꯤꯡꯅ ꯐꯥꯖꯤꯟꯈꯤꯕ ꯀꯨꯀꯤ ꯐꯨꯔꯨꯞꯀꯤ ꯃꯤꯑꯣꯏ 14 ꯑꯗꯨ ꯉꯁꯤ ꯅꯨꯡꯊꯤꯜ ꯄꯨꯡ 3ꯒ ꯃꯤꯅꯤꯠ 36 ꯇꯥꯔꯛꯄꯗ ꯊꯥꯗꯣꯛꯈ꯭ꯔꯦ꯫ ꯑꯗꯨꯕꯨ ꯅꯨꯃꯤꯠ ꯑꯗꯨꯗ ꯀꯨꯀꯤꯁꯤꯡꯅ ꯐꯥꯖꯤꯟꯈꯤꯕ ꯅꯥꯒꯥ ꯇꯔꯨꯛ ꯑꯗꯨꯗꯤ ꯍꯥꯠꯇꯣꯛꯈ꯭ꯔꯕ꯭ꯔꯥ ꯅꯠꯇ꯭ꯔꯒ ꯍꯤꯡꯂꯤꯕ꯭ꯔꯥ ꯍꯥꯏꯕ ꯀꯔꯤꯃꯠꯇ ꯈꯪꯗ꯭ꯔꯤ꯫ ꯃꯈꯣꯏꯕꯨ ꯐꯥꯖꯤꯟꯗꯨꯅ ꯊꯝꯂꯝꯕ ꯅꯨꯃꯤꯠ 27ꯅꯤꯒꯤ ꯃꯇꯨꯡꯗ ꯑꯁꯣꯏ ꯑꯉꯥꯝ ꯑꯃꯠꯇ ꯌꯥꯎꯍꯟꯗꯅ ꯃꯁꯥ ꯃꯎ ꯇꯤꯛ ꯇꯤꯛ ꯂꯥꯎꯅ ꯁꯦꯅꯥꯄꯇꯤ ꯗꯤꯁꯇ꯭ꯔꯤꯛꯀꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯇꯐꯧ ꯀꯨꯀꯤ ꯚꯤꯂꯦꯖꯀꯤ ꯂꯨꯆꯤꯡꯕꯁꯤꯡꯗ ꯁꯤꯟꯅꯈꯤ꯫ ꯈꯣꯡꯊꯥꯡ ꯑꯁꯤ ꯅꯥꯀꯜ ꯑꯅꯤꯒꯤ ꯃꯔꯛꯇ ꯊꯥꯖꯅꯕ ꯂꯩꯍꯟꯅꯕ ꯑꯃꯁꯨꯡ ꯃꯇꯝ ꯄꯨꯝꯕꯒꯤ ꯑꯣꯏꯅ ꯏꯪ ꯇꯞꯄꯒꯤ ꯐꯤꯕꯝ ꯊꯝꯕ ꯉꯝꯅꯕꯒꯤꯗꯃꯛꯇꯅꯤ ꯍꯥꯏꯅ ꯅꯥꯒꯥꯁꯤꯡꯅ ꯐꯣꯡꯗꯣꯛꯂꯤ꯫ ꯃꯈꯣꯏ 14 ꯑꯗꯨ ꯇꯐꯧ ꯀꯨꯀꯤ ꯚꯤꯂꯦꯖꯀꯤ ꯂꯨꯆꯤꯡꯕꯁꯤꯡꯗ ꯁꯤꯟꯅꯕꯒꯤ ꯊꯧꯔꯝ ꯑꯗꯨꯗ ꯁꯦꯅꯥꯄꯇꯤ ꯗꯤꯁꯇ꯭ꯔꯤꯛ ꯄꯨꯂꯤꯁꯀꯤ SP, central arm police ꯐꯣꯔꯁꯀꯤ ꯄꯥꯔꯁꯣꯅꯦꯜꯁꯤꯡ ꯑꯃꯁꯨꯡ ꯗꯤꯁꯇ꯭ꯔꯤꯛ ꯑꯦꯗꯃꯤꯅꯤꯁꯇ꯭ꯔꯦꯁꯟꯒꯤ ꯑꯣꯐꯤꯁꯤꯌꯦꯜ ꯀꯌꯥ ꯑꯃꯁꯨ ꯁꯔꯨꯛ ꯌꯥꯈꯤ ꯍꯥꯏꯔꯤ꯫ ꯃꯈꯣꯏ 14 ꯑꯗꯨ ꯊꯥꯗꯣꯛꯂꯕ ꯇꯨꯡꯗ ꯃꯈꯣꯏꯒꯤ ꯃꯔꯛꯇ ꯌꯥꯎꯕ ꯄꯥꯎꯇꯤꯟꯈꯥꯏ ꯆꯣꯡꯂꯣꯏꯅ ꯄꯥꯎꯃꯤꯁꯤꯡꯗ ꯍꯥꯏꯈꯤ, ꯃꯈꯣꯏ ꯅꯥꯒꯥ ꯚꯤꯂꯦꯖ ꯒꯥꯔꯗꯁꯤꯡꯅ ꯅꯨꯃꯤꯠ 27ꯅꯤ ꯆꯨꯞꯅ ꯐꯥꯖꯤꯟꯗꯨꯅ ꯊꯝꯂꯨꯔꯦ꯫ ꯃꯈꯣꯏꯅ ꯑꯩꯈꯣꯏꯕꯨ ꯌꯥꯝꯅ ꯅꯤꯡꯊꯤꯖꯅ ꯇꯧꯕꯤꯈꯤ꯫ ꯈ꯭ꯋꯥꯏꯗꯒꯤ ꯐꯕ ꯆꯤꯟꯖꯥꯛꯁꯤꯡ ꯄꯤꯖꯈꯤ꯫ ꯐꯤꯔꯣꯟ, ꯑꯔꯨꯝꯕ ꯐꯤ ꯑꯃꯁꯨꯡ ꯇꯉꯥꯏꯐꯗꯅ ꯆꯪꯕ ꯄꯣꯠꯂꯝ ꯈꯨꯗꯤꯡꯃꯛꯁꯨ ꯃꯈꯣꯏꯅ ꯐꯪꯍꯟꯕꯤꯈꯤ꯫ ꯅꯣꯡꯃꯗ ꯆꯔꯥ ꯑꯅꯤꯔꯛꯈꯛ ꯅꯤꯡꯊꯤꯅ ꯄꯤꯖꯕꯒ ꯂꯣꯏꯅꯅ ꯕ꯭ꯔꯦꯛꯐꯥꯁꯁꯨ ꯑꯗꯨꯝ ꯄꯤꯖꯔꯛꯈꯤ꯫ ꯐꯨ ꯆꯩꯕꯒꯤ ꯊꯧꯑꯣꯡ ꯑꯃꯠꯇ ꯆꯠꯊꯔꯛꯈꯤꯕ ꯂꯩꯇꯦ꯫ ꯀꯨꯀꯤ ꯐꯨꯔꯨꯞꯀꯤ ꯃꯤꯑꯣꯏꯁꯤꯡꯗ ꯑꯄꯤꯜ ꯇꯧꯔꯗꯨꯅ ꯃꯍꯥꯛꯅ ꯃꯈꯥ ꯇꯥꯅ ꯍꯥꯏ, ꯃꯈꯣꯏꯕꯨ ꯐꯥꯖꯤꯟꯗꯨꯅ ꯊꯝꯂꯤꯉꯩꯗ ꯎꯠꯂꯛꯈꯤꯕ ꯃꯤꯅꯨꯡꯁꯤ ꯑꯃꯗꯤ ꯊꯧꯖꯥꯜ ꯑꯗꯨ ꯐꯨꯔꯨꯞ ꯈꯨꯗꯤꯡꯃꯛꯅ ꯇꯝꯖꯅꯤꯡꯉꯥꯏ ꯑꯣꯏꯐꯝ ꯊꯣꯛꯏ꯫ ꯃꯔꯨꯑꯣꯏꯅ ꯁ꯭ꯇꯦꯠ ꯑꯁꯤꯗ ꯍꯧꯖꯤꯛ ꯍꯧꯖꯤꯛ ꯊꯣꯛꯂꯤꯕ ꯋꯥꯊꯣꯛ ꯑꯁꯤꯅ ꯃꯔꯝ ꯑꯣꯏꯔꯒ ꯃꯤꯄꯨꯝ ꯈꯨꯗꯤꯡꯃꯛꯀꯤ ꯋꯥꯈꯜꯗ ꯂꯩꯇꯥꯗꯕ ꯑꯃꯁꯨꯡ ꯂꯥꯡꯇꯛꯅꯕ ꯐꯥꯎꯔꯤꯉꯩꯒꯤ ꯆꯩꯔꯛꯇ ꯅꯥꯒꯥ ꯚꯤꯂꯦꯖ ꯒꯥꯔꯗꯁꯤꯡꯅ ꯎꯠꯂꯛꯈꯤꯕ ꯃꯤꯅꯨꯡꯁꯤ ꯑꯗꯨ ꯀꯥꯡꯂꯨꯞ ꯈꯨꯗꯤꯡꯃꯛꯅ ꯇꯝꯖꯐꯝ ꯑꯣꯏꯒꯗꯕꯅꯤ꯫ ꯃꯤꯑꯣꯏꯕꯒꯤ ꯃꯤꯅꯨꯡꯁꯤꯗ ꯌꯨꯝꯐꯝ ꯑꯣꯏꯔꯒ ꯀꯔꯤꯒꯨꯝꯕ ꯃꯈꯜꯒꯤ ꯀꯟꯗꯤꯁꯟ ꯑꯃꯠꯇ ꯌꯥꯎꯗꯅ ꯃꯈꯣꯏ 14 ꯑꯁꯣꯏ ꯑꯉꯥꯝ ꯌꯥꯎꯗꯅ ꯊꯥꯗꯣꯛꯈꯤꯕꯅꯤ ꯍꯥꯏꯅ ꯐꯣꯡꯗꯣꯛꯈꯤ꯫ ꯊꯥꯗꯣꯛꯈ꯭ꯔꯕꯁꯤꯡ ꯑꯗꯨꯗꯤ ꯊꯥꯡꯇꯤꯟꯂꯨꯟ ꯆꯣꯡꯂꯣꯏ, ꯄꯥꯎꯇꯤꯟꯀꯥꯏ, ꯂꯨꯟꯁꯩ ꯀꯥꯏꯃꯥꯡ, ꯍꯦꯟꯒꯨꯟꯂꯩ, ꯂꯨꯟꯇꯤꯟꯂꯥꯜ, ꯇꯣꯡꯒꯧꯂꯨꯟ, ꯁꯦꯍꯦꯟꯒꯤꯟꯂꯨꯟ, ꯁꯦꯍꯦꯃꯤꯟꯍꯥꯎ, ꯄꯥꯎꯒꯧꯊꯥꯡ, ꯄꯥꯎꯃꯤꯟꯂꯨꯝ ꯀꯤꯞꯒꯦꯟ, ꯂꯟꯒꯧꯂꯨꯝ ꯀꯤꯞꯖꯦꯟ, ꯊꯥꯡꯂꯦꯟꯃꯥꯡ, ꯊꯥꯡꯃꯤꯟꯂꯨꯟ ꯆꯣꯡꯂꯣꯏꯅꯤ꯫ ꯊꯥꯖꯕ ꯌꯥꯕ ꯄꯥꯎ ꯑꯃꯅ ꯅꯥꯒꯥ ꯇꯔꯨꯛꯀꯤ ꯍꯛꯆꯥꯡ ꯑꯗꯨ ꯍꯌꯦꯡ ꯐꯥꯎꯕꯒꯤ ꯃꯅꯨꯡꯗ ꯏꯃꯨꯡ ꯃꯅꯨꯡꯒꯤ ꯃꯤꯑꯣꯏꯁꯤꯡꯗ ꯁꯤꯟꯅꯔꯕ ꯌꯥꯏ ꯍꯥꯏꯔꯤ꯫ ꯃꯔꯛ ꯑꯁꯤꯗ ꯉꯁꯤ IT road ꯔꯣꯝꯗ ꯆꯪꯁꯤꯜꯂꯛꯂꯒ ꯇꯃꯦꯡꯂꯣꯡ ꯌꯧꯔꯝꯗꯥꯏꯗ ꯂꯩꯕ ꯃꯀꯨꯏ ꯚꯤꯂꯦꯖ ꯃꯌꯥꯗ ꯀꯥꯡꯂꯨꯞ ꯑꯅꯤꯒꯤ ꯃꯔꯛꯇ ꯑꯀꯟꯕ ꯃꯑꯣꯡꯗ ꯈꯨꯠ ꯊꯣꯛꯅꯈ꯭ꯔꯦ꯫ ꯊꯧꯗꯣꯛ ꯑꯗꯨꯗ ꯀꯨꯀꯤ ꯃꯤꯂꯤꯇꯦꯟꯠ ꯑꯃ ꯁꯤꯔꯦ ꯍꯥꯏꯔꯤ꯫ ꯏꯟꯗꯤꯌꯥꯟ ꯑꯥꯔꯃꯤꯅ ꯆꯠꯊꯈꯤꯕ ꯃꯤꯑꯣꯠ ꯃꯤꯅꯩꯒꯤ ꯃꯥꯌꯣꯛꯇ ꯈꯣꯡꯖꯪ ꯆꯪꯁꯤꯟꯈ꯭ꯔꯦ꯫ ꯃꯅꯤꯄꯨꯔꯗ ꯏꯟꯗꯤꯌꯥꯟ ꯁꯦꯀ꯭ꯌꯨꯔꯤꯇꯤ ꯐꯣꯔꯁꯁꯤꯡꯅ ꯂꯦꯞꯇꯅ ꯆꯠꯊꯈꯤꯕ ꯄ꯭ꯔꯣꯛꯁꯤ ꯋꯥꯔꯗ ꯃꯤꯆꯝ ꯃꯤꯌꯥꯝ ꯑꯃꯗꯤ ꯑꯉꯥꯡ ꯍꯥꯠꯍꯟꯕꯒꯤ ꯊꯧꯑꯣꯡ ꯈꯨꯗꯛꯇ ꯂꯦꯞꯄꯨ ꯍꯥꯏꯅ TG higher secondary ꯁ꯭ꯀꯨꯜꯒꯤ ꯃꯍꯩꯔꯣꯏꯁꯤꯡꯅ ꯋꯥꯀꯠ ꯈꯣꯡꯖꯪ ꯆꯪꯁꯤꯟꯈ꯭ꯔꯦ꯫ ꯄ꯭ꯔꯣꯛꯁꯤ ꯋꯥꯔꯒꯤ ꯃꯥꯌꯣꯛꯇ ꯂꯦꯞꯄꯒꯤ ꯈꯣꯡꯖꯪ ꯑꯗꯨꯗ ꯑꯃꯨꯀꯣ, ꯄꯣꯏꯔꯩ ꯂꯩꯃꯔꯣꯜ, ꯑꯃꯣꯕꯥ, ꯀꯣꯍꯔ, MSFꯀꯤ ꯊꯧꯃꯤꯁꯤꯡ ꯑꯃꯁꯨꯡ ꯃꯍꯩꯔꯣꯏꯁꯤꯡꯅ ꯌꯥꯅꯤꯡꯗꯕ ꯈꯣꯜꯂꯥꯎ ꯀꯌꯥ ꯂꯥꯎꯈꯤ꯫ ꯈꯣꯡꯖꯪ ꯑꯗꯨꯗ ꯏꯟꯗꯤꯌꯥꯟ ꯂꯩꯉꯥꯛꯅ ꯁꯦꯝꯒꯠꯄ ꯁꯨ ꯑꯃꯗꯤ ꯁꯨꯗ ꯂꯩꯇꯕ ꯂꯥꯜꯍꯧꯕꯁꯤꯡꯅ ꯃꯤꯆꯝ ꯃꯤꯌꯥꯝ ꯍꯥꯠꯍꯟꯕ ꯑꯃꯗꯤ ꯌꯨꯝ ꯀꯩ ꯀꯌꯥ ꯃꯩ ꯊꯥꯕ ꯈꯨꯗꯛꯇ ꯂꯦꯞꯀꯗꯕꯅꯤ, ꯑꯩꯈꯣꯏ ꯂꯥꯏꯔꯤꯛ ꯅꯤꯡꯊꯤꯅ ꯇꯝꯍꯜꯂꯨ, ꯑꯩꯈꯣꯏ ꯅꯤꯡꯇꯝꯅ ꯍꯤꯡꯍꯜꯂꯨ ꯑꯃꯗꯤ ꯑꯩꯈꯣꯏ ꯅꯤꯡꯇꯝꯕ ꯄꯥꯝꯃꯤ ꯍꯥꯏꯅ ꯄ꯭ꯂꯦꯀꯥꯔꯗꯁꯤꯡ ꯁꯤꯖꯤꯟꯅꯈꯤ꯫ ꯈꯣꯡꯖꯪ ꯑꯗꯨꯒ ꯃꯔꯤ ꯂꯩꯅꯅ MSF head ꯑꯣꯐꯤꯁꯀꯤ ꯖꯦꯅꯔꯦꯜ ꯁꯦꯀ꯭ꯔꯦꯇꯔꯤ ꯈꯥꯏꯗꯦꯝ ꯔꯕꯤꯀꯥꯟꯇꯅ ꯍꯥꯏ, ꯎꯈ꯭ꯔꯨꯜꯒꯤ ꯅ꯭ꯌꯨ ꯍꯦꯚꯟꯗ ꯏꯟꯗꯤꯌꯥꯒꯤ ꯂꯥꯟꯃꯤꯁꯤꯡꯅ ꯃꯤꯆꯝ ꯃꯤꯌꯥꯝꯗ ꯆꯠꯊꯈꯤꯕ ꯃꯤꯑꯣꯠ ꯃꯤꯅꯩ ꯑꯀꯟꯕ ꯃꯑꯣꯡꯗ ꯌꯥꯅꯤꯡꯗꯦ, ꯂꯦꯞꯄ ꯂꯩꯇꯅ ꯆꯠꯊꯔꯤꯕ ꯇꯦꯔꯣꯔꯤꯖꯝꯒꯤ ꯊꯧꯑꯣꯡ ꯑꯁꯤ ꯈꯨꯗꯛꯇ ꯂꯦꯞꯀꯗꯕꯅꯤ ꯍꯥꯏꯅ ꯐꯣꯡꯗꯣꯛꯈꯤ꯫ ꯃꯊꯪꯒꯤ ꯄꯥꯎꯗ, ꯁꯤꯒꯦꯂꯥ ꯏꯟꯐꯦꯛꯁꯟ ꯁꯟꯗꯣꯔꯛꯄꯗꯒꯤ ꯀꯦꯔꯂꯥꯗ ꯆꯦꯛꯁꯤꯟ ꯊꯧꯔꯥꯡ ꯂꯧꯈꯠꯈ꯭ꯔꯦ꯫ ꯀꯦꯔꯂꯥꯒꯤ ꯃꯐꯝ ꯈꯔꯗ ꯁꯤꯒꯦꯂꯥ ꯏꯟꯐꯦꯛꯁꯟ ꯁꯟꯗꯣꯔꯛꯄꯗꯒꯤ ꯍꯦꯜꯊ ꯗꯤꯄꯥꯔꯠꯃꯦꯟꯠꯅ ꯑꯈꯟꯅꯕ ꯆꯦꯛꯁꯤꯟ ꯊꯧꯔꯥꯡ ꯂꯧꯈꯠꯈ꯭ꯔꯦ꯫ ꯁꯤꯒꯦꯂꯥ ꯕꯦꯛꯇꯦꯔꯤꯌꯥꯅ ꯏꯟꯇꯦꯁꯇꯥꯏꯟꯗ ꯏꯟꯐꯦꯛꯁꯟ ꯇꯧꯕꯒꯤ ꯊꯧꯑꯣꯡꯅꯤ꯫ ꯂꯥꯏꯅꯥ ꯑꯁꯤꯒꯤ ꯃꯔꯨꯑꯣꯏꯕ ꯂꯥꯏꯑꯣꯡꯁꯤꯡꯗꯤ ꯈꯣꯡ ꯍꯥꯝꯕꯗ ꯏ ꯌꯥꯎꯕ, ꯄꯨꯛ ꯅꯥꯕ, ꯂꯥꯏꯍꯧ ꯍꯧꯕ, ꯀꯣꯛ ꯉꯥꯎꯕ ꯑꯁꯤꯅꯆꯤꯡꯕꯅꯤ꯫ ꯃꯤꯑꯣꯏ ꯑꯃꯗꯒꯤ ꯑꯇꯣꯞꯄ ꯃꯤꯑꯣꯏ ꯑꯃꯗ ꯁꯟꯗꯣꯛꯀꯟꯕ ꯂꯥꯏꯅꯥ ꯑꯁꯤ ꯐꯠꯇꯕ ꯏꯁꯤꯡ ꯑꯃꯁꯨꯡ ꯆꯤꯟꯖꯥꯛꯅ ꯃꯔꯝ ꯑꯣꯏꯔꯒ ꯁꯟꯗꯣꯔꯛꯄꯅꯤ꯫ ꯁ꯭ꯇꯦꯠꯀꯤ ꯍꯦꯜꯊ ꯃꯤꯅꯤꯁꯇꯔ K ꯃꯨꯔꯥꯂꯤꯙꯔꯅ ꯂꯣꯀꯦꯜ ꯍꯦꯜꯊ ꯕꯣꯗꯤ ꯑꯃꯁꯨꯡ ꯍꯦꯜꯊ ꯑꯣꯐꯤꯁꯤꯌꯦꯜ ꯄꯨꯝꯅꯃꯛꯇ ꯂꯥꯏꯆꯠ ꯑꯁꯤ ꯂꯥꯛꯁꯤꯟꯅꯕꯒꯤꯗꯃꯛꯇ ꯑꯈꯟꯅꯕ ꯊꯧꯔꯥꯡ ꯂꯧꯈꯠꯅꯕ ꯇꯛꯁꯤꯟꯈꯤ꯫ ꯊꯛꯅꯕꯒꯤ ꯑꯐꯕ ꯏꯁꯤꯡ ꯐꯪꯍꯟꯅꯕ ꯋꯥꯇꯔ ꯇ꯭ꯔꯤꯠꯃꯦꯟꯠ ꯄ꯭ꯂꯥꯟꯠꯁꯤꯡꯒꯤ ꯐꯤꯕꯝ ꯌꯦꯡꯁꯤꯟꯗꯨꯅ ꯃꯔꯤ ꯂꯩꯅꯕꯁꯤꯡꯗ ꯈꯪꯍꯟꯈꯤ꯫ ꯑꯅꯧꯕ ꯂꯥꯏꯆꯠ ꯑꯁꯤꯒꯤ ꯀꯦꯁ ꯃꯁꯤꯡ ꯍꯦꯟꯒꯠꯂꯛꯄ ꯌꯥꯕꯒꯤ ꯐꯤꯕꯝ ꯂꯩꯕꯅ ꯑꯅꯥ ꯂꯥꯌꯦꯡꯁꯪ ꯈꯨꯗꯤꯡꯃꯛꯇ ꯃꯇꯤꯛ ꯆꯥꯕ ꯏꯟꯐ꯭ꯔꯥꯁ꯭ꯇ꯭ꯔꯛꯆꯔ ꯊꯝꯗꯨꯅ ꯑꯥꯏꯁꯣꯂꯦꯁꯟ ꯋꯥꯔꯗꯁꯤꯡ ꯍꯥꯡꯗꯣꯛꯅꯕꯁꯨ ꯍꯦꯜꯊ ꯃꯤꯅꯤꯁꯇꯔꯅ ꯈꯪꯍꯟꯈꯤ꯫